ꯌꯥꯏꯅꯦ, ꯉꯥꯛꯇꯪ ꯋꯥꯠꯈꯤꯅꯤ, ꯌꯥꯏ꯫ ꯉꯥꯛꯇꯪ ꯋꯥꯠꯈꯤꯅꯤ꯫ ꯌꯥꯏꯅꯦ꯫ ꯃꯥ ꯉꯥꯛꯇꯪ ꯃꯥꯏ ꯀꯩ ꯇꯧꯕ ꯌꯥꯅꯤ꯫ ꯁꯤꯗ ꯆꯪꯉꯣ, ꯅꯝꯃꯣ꯫ ꯅꯝꯗ꯭ꯔꯦ, ꯚꯥꯏ, ꯑꯝꯇ ꯄꯨꯊꯣꯛꯑꯣ꯫ ꯁꯤ ꯂꯩꯔꯦ꯫ ꯍꯥꯞꯄꯣ, ꯁꯤ ꯍꯥꯞꯄꯣ꯫ ꯍꯥꯞꯄꯣ, ꯍꯥꯞꯄꯣ꯫ ꯍꯥꯞꯄꯕꯅꯤ꯫ ꯆꯥꯁꯜꯂꯣ, ꯍꯩꯗꯤ꯫ ꯏꯪꯕꯒꯤ ꯍꯩ ꯆꯥꯔꯤꯕ? ꯍꯥꯞꯀꯦ꯫ ꯌꯦꯡꯉꯤ, ꯌꯦꯡꯉꯤ, ꯌꯦꯡꯉꯤ꯫ ꯌꯦꯡꯉꯤ꯫ ꯌꯥꯔꯕ? ꯐꯣꯇꯣꯗ ꯅꯝꯃꯒꯦ꯫ ꯐꯣꯇꯣꯗ ꯅꯝꯃꯣ꯫ ꯅꯝꯁꯤꯜꯂꯣ꯫ ꯁꯤ ꯂꯧ꯫ ꯐꯣꯟꯅꯦ ꯂꯥꯛꯏꯗꯣ꯫ ꯊꯥꯖꯜꯂꯦꯕ, ꯍꯧꯗꯣꯔꯦꯕ꯫ ꯊꯥꯖꯜꯂꯛꯄ꯫ ꯐꯨꯜꯅꯤꯀꯣ? ꯁꯤ ꯆꯪꯈ꯭ꯔꯦꯅ? ꯑꯗꯨꯗꯤ ꯃꯤꯅꯤꯠ 20 ꯁꯥꯟꯅꯒꯦꯕ꯫ ꯚꯥꯏ, ꯑꯝꯇ ꯄꯤꯔꯝꯒꯦꯕꯀꯣ ꯁꯤꯗ꯫ ꯄꯨꯔꯥ ꯐꯨꯜ꯫ ꯈꯤꯇꯪ ꯐꯖꯕ ꯑꯃ꯫ ꯂꯧꯁꯦ꯫ ꯅꯠꯇꯦ, ꯅꯠꯇꯦ, ꯃꯥꯅ ꯅꯪ ꯈꯤꯇꯪ ꯍꯜꯂꯨ ꯏꯕꯦꯝꯃ꯫ ꯌꯥꯅꯤ, ꯌꯥꯅꯤ, ꯍꯟꯗ꯭ꯔꯁꯨ ꯌꯥꯅꯤ꯫ ꯅꯨꯡꯉꯥꯏꯇꯦ꯫ ꯑꯦꯛꯁꯟ꯫ ꯆꯪꯉꯣ꯫ ꯀꯠ꯫ ꯀꯠ꯫ ꯑꯗꯒꯤ ꯋꯥꯏ ꯇꯧꯕꯤꯔꯣ, ꯋꯥꯏ ꯇꯧꯕꯤꯔꯣ꯫ ꯋꯥꯏ꯫ ꯀꯩꯅꯣ ꯃꯥꯜꯂꯛꯀꯅꯦꯕ꯫ ꯇꯁꯦꯡꯅ ꯍꯩꯔ ꯇꯧꯕ ꯑꯣꯏꯗꯤ ꯐꯕ꯫ ꯑꯗꯒꯤ ꯁꯔꯨꯛ ꯈꯥꯟ ꯇꯧꯔꯗꯤ ꯄꯛꯀꯅꯦꯕ꯫ ꯑꯗꯣ ꯕꯦꯕꯤꯅꯁꯨ ꯃꯇꯦꯡ ꯇꯧꯔꯤ, ꯃꯃꯥꯅ ꯀꯩꯅꯣ ꯇꯧꯕꯅꯦꯀꯣ꯫ ꯃꯩ ꯄꯨꯔꯛꯑꯣ, ꯃꯩ ꯄꯨꯔꯛꯑꯣ꯫ ꯃꯨꯊꯠꯂꯨ, ꯃꯨꯊꯠꯂꯨ꯫ ꯗꯤꯄꯛ! ꯗꯤꯄꯛ! ꯃꯨꯊꯠꯂꯨ꯫ ꯑꯩ ꯏꯆꯥꯅꯨꯄꯤ ꯑꯣꯏꯔꯕꯅꯤꯅ꯫ ꯒꯦꯄꯦ ꯂꯧꯁꯦ꯫ ꯂꯧꯁꯦ, ꯂꯧꯁꯦ꯫ ꯏꯆꯦ ꯑꯦꯛꯁꯄ꯭ꯔꯦꯁꯟ ꯐꯖꯅ ꯂꯧꯁꯤ ꯌꯥꯎꯋꯤꯀꯣ? ꯏꯆꯦ ꯌꯥꯎꯋꯤꯀꯣ? ꯍꯧꯖꯤꯛꯀꯤ ꯍꯥꯏꯉꯝꯗꯕꯗꯨꯅꯤꯀꯣ? ꯍꯥꯏꯌꯣ ꯏꯃꯥ, ꯍꯥꯏꯌꯣ ꯏꯃꯥ꯫ ꯀꯔꯤꯅꯣ ꯅꯪꯅ ꯍꯥꯏꯔꯤꯗꯣ? ꯑꯁꯤ ꯂꯥꯎꯕꯁꯦ ꯉꯝꯗ꯭ꯔꯤꯁꯦ ꯀꯩꯒꯤꯅꯣ? ꯄꯦꯠꯊꯈ꯭ꯔꯦꯕ꯫ ꯑꯕꯦꯝꯃ꯫ ꯑꯩꯅ ꯃꯩꯁꯥꯗꯣ ꯈꯜꯂꯨꯔꯒꯁꯨ ꯃꯨꯠꯈ꯭ꯔꯕꯗꯣ ꯊꯋꯥꯏ ꯃꯥꯡꯉꯦ ꯈꯟꯖꯕ ꯅꯪꯗꯤ ꯆꯥꯟꯅꯔꯔꯣꯏ꯫ ꯁꯤꯅꯦꯕ ꯄꯣꯏꯟꯁꯦ꯫ ꯏꯃꯥ ꯅꯪ ꯄꯥꯝꯃꯤꯁꯦ, ꯑꯕꯦꯝꯃ! ꯀꯩꯅꯣ ꯅꯪꯅ ꯍꯥꯏꯁꯤꯕꯣ? ꯅꯪ ꯏꯃꯥꯅ ꯍꯥꯏꯁꯤ ꯁꯤ ꯇꯥꯔꯛꯇꯥꯔꯗꯤ ꯂꯥꯎꯕꯗꯣ ꯉꯝꯗꯣꯏꯅꯦꯕ꯫ ꯉꯁꯥꯏ ꯃꯣꯠꯇꯨꯗ, ꯑꯕꯦꯝꯃ, ꯑꯩꯅ ꯄꯩꯁꯥꯅꯤ ꯈꯜꯂꯨꯕꯗ ꯏꯃꯥꯅ ꯆꯠꯂꯕ ꯉꯝꯃꯣꯏ꯫ ꯁꯤ ꯅꯠꯇꯦꯕ꯫ ꯑꯕꯦꯝꯃ, ꯃꯩꯁꯥꯅꯤ ꯈꯪꯂꯕ ꯂꯝꯕꯤꯗꯨꯗ ꯏꯃꯥꯅ ꯅꯪꯕꯨ ꯆꯠꯍꯜꯂꯣꯏ꯫ ꯏꯃꯥꯅꯁꯨ ꯌꯥꯗꯦ꯫ ꯅꯪꯕꯨ ꯁꯨꯝꯕ ꯊꯕꯛꯁꯦ ꯏꯃꯥꯅ ꯅꯪꯕꯨ ꯇꯧꯕ ꯁꯨꯡꯌꯥ ꯌꯥꯗꯦ꯫ ꯅꯠꯇꯦ꯫ ꯄꯨꯔꯥ ꯊꯥꯡꯖꯜꯂꯣ꯫ ꯁꯤꯅ ꯀꯩꯅꯣ ꯑꯩꯈꯣꯏꯒꯤ ꯀꯔꯤꯅꯣ ꯊꯥꯒꯠꯂꯛꯏꯗꯨꯕꯣ? ꯁꯤ ꯊꯥꯒꯠꯂꯛ, ꯁꯤ ꯊꯥꯒꯠꯂꯛ, ꯁꯤ꯫ ꯔꯣꯜ꯫ ꯑꯦꯛꯁꯟ! ꯑꯕꯦꯝꯃ, ꯅꯪ ꯏꯃꯥꯅ ꯍꯥꯏꯕꯁꯤ ꯌꯥꯔꯣꯏꯗ꯭ꯔꯥ? ꯑꯩꯅ ꯁꯤ ꯆꯠꯁꯦ ꯍꯥꯏꯕꯗ ꯅꯪꯅ ꯁꯨꯝ ꯉꯥꯡꯉꯤꯁꯦ ꯀꯩꯒꯤꯅꯣꯕ? ꯌꯨꯝꯁꯤ ꯃꯥꯡꯍꯟꯒꯦ ꯍꯥꯏꯕꯗꯤ ꯅꯠꯇꯦ꯫ ꯃꯗꯨ ꯌꯥꯔꯔꯣꯏ꯫ ꯑꯩꯒꯤ ꯏꯃꯨꯡꯗꯗꯤ ꯅꯨꯄꯤꯅ ꯑꯥꯔꯠ ꯇꯧꯔꯒ ꯀꯩꯗꯧꯔꯨꯅꯤ? ꯃꯗꯨ ꯁꯨꯛꯌꯥ ꯌꯥꯔꯣꯏ꯫ ꯅꯨꯄꯤꯅ ꯑꯥꯔꯠ ꯇꯧꯔꯒ ꯅꯣꯏ ꯀꯩꯗꯧꯔꯨꯅꯤ? ꯈꯔ ꯂꯩꯔꯒ ꯅꯌꯨꯝ ꯄꯥꯟꯒꯦ ꯍꯥꯏꯔꯛꯑꯅꯤ꯫ ꯈꯔ ꯂꯩꯔꯒ ꯅꯌꯨꯝ ꯄꯥꯟꯒꯦ ꯍꯥꯏꯔꯛꯑꯅꯤ꯫ ꯅꯁꯥ